One enemy, one enemy. Hello everyone, welcome back again. Welcome back again. ꯑꯩ ꯉꯁꯤꯁꯦ ꯑꯩꯈꯣꯏ ꯏꯁꯩ MIT ꯇꯥꯛꯀꯦꯜꯗ ꯏꯁꯩ ꯆꯠꯂꯨꯔ ꯃꯇꯨꯡꯗ ꯑꯩꯁꯦ ꯃꯃꯥꯒꯤ ꯃꯅꯥꯛꯇ ꯂꯥꯛꯄꯅꯦꯕꯀꯣ꯫ ꯑꯗꯣ ꯃꯃꯥꯁꯦ ꯉꯁꯥꯏꯗꯩ ꯊꯕꯛ ꯑꯗꯨꯝ ꯃꯣꯏꯁꯦ ꯀꯁꯇꯃꯔ ꯃꯌꯥꯝ ꯂꯩꯕꯒꯤ ꯋꯥꯔꯤ ꯁꯥꯟꯅ ꯐꯪꯗ ꯂꯩꯔꯦꯕꯀꯣ꯫ ꯑꯗꯣ ꯁꯨꯝ ꯃꯃꯥ ꯎꯅꯒꯦꯅ ꯂꯥꯛꯑꯝꯕꯅꯦ꯫ ꯃꯥꯗꯣ ꯀꯩ ꯀꯩꯅꯣ ꯁꯨꯝ ꯅꯥꯏ ꯍꯥꯏꯕꯗꯣ ꯀꯃꯥꯏꯅ ꯇꯧꯔꯕꯅꯣ ꯍꯪꯒꯦꯅ꯫ ꯑꯗꯣ ꯃꯥꯒꯤ ꯁꯨꯝ ꯁꯦꯜ ꯀꯩꯀꯥ ꯇꯧꯔꯤ ꯍꯧꯖꯤꯛꯁꯦ, ꯔꯥꯅꯤ ꯐꯤ ꯀꯩꯀꯥꯒꯤ ꯗꯤꯁꯀꯥꯎꯟ ꯃꯌꯥꯝ ꯑꯃ ꯂꯩꯔꯦ, ꯃꯌꯥꯝꯁꯨ ꯂꯥꯛꯄꯤꯔꯣ꯫ ꯑꯗꯣ ꯃꯃꯥ ꯍꯣꯏ ꯀꯩ ꯎꯠꯂꯛꯀꯦꯀꯣ ꯃꯌꯥꯝ꯫ ꯑꯩꯁꯦ ꯑꯩꯈꯣꯏ ꯃꯥ ꯎꯅꯕ ꯂꯥꯛꯄꯅꯦꯕꯀꯣ, ꯁꯨꯁꯪ ꯁꯪꯗ ꯂꯩꯔꯦꯕ꯫ ꯐꯤ ꯉꯁꯤꯁꯦ ꯅꯍꯥꯟꯗꯒꯤ ꯁꯦꯜ ꯇꯧꯕ ꯔꯥꯅꯤ ꯐꯤ ꯀꯩꯀꯥꯒꯤ, ꯑꯗꯨꯒꯤ ꯃꯥꯁꯦ ꯁꯪꯗ ꯂꯩꯔꯦꯕ꯫ ꯑꯗꯨꯝ ꯀꯩꯅꯣ ꯇꯧ ꯂꯩꯔꯦ, ꯐꯤ ꯌꯦꯡꯗꯅ ꯈꯣꯠꯇꯅ꯫ ꯃꯥ ꯗꯤꯄꯨ ꯍꯜꯂꯛꯑꯦ ꯍꯥꯏꯕ꯭ꯔꯥ? ꯁꯤꯁꯦ ꯍꯧꯖꯤꯛꯀꯤ ꯑꯗꯨꯃꯥꯏꯅ ꯄꯥꯏꯌꯨ ꯍꯥꯏꯔꯣ? ꯕꯤ ꯁꯤ ꯄꯥꯏꯔꯨꯁꯤ꯫ ꯁꯨꯃꯥꯏꯅ ꯁꯤꯅ ꯑꯃꯨꯛ ꯆꯠꯂꯒꯀꯣ, ꯃꯄꯥꯟꯁꯦ ꯈꯤꯇꯪ ꯋꯥꯡꯈꯩ ꯐꯤ, ꯔꯥꯅꯤ ꯐꯤ, ꯁꯤ ꯋꯥꯡꯈꯩ ꯑꯣꯏꯔꯝꯃꯅꯤ ꯑꯅꯝꯕꯅ꯫ ꯋꯥꯡꯈꯩ ꯐꯤ ꯂꯩꯔꯦ꯫ ꯁꯤꯅ ꯐꯤꯒꯦ ꯐꯅꯦꯛ꯫ ꯐꯤꯒꯦ ꯉꯥꯛꯇ ꯑꯣꯏꯔꯝꯒꯅꯤ ꯁꯤꯅ꯫ ꯁꯤ ꯄꯦꯛ ꯇꯧꯔꯒꯦ꯫ ꯉꯁꯤꯗꯤ ꯑꯩꯈꯣꯏ ꯃꯃꯥꯒꯤ ꯔꯥꯙꯥꯃꯅꯤ ꯀꯂꯦꯛꯁꯟꯒꯤ ꯚ꯭ꯂꯣꯒ ꯑꯣꯏꯔꯕꯅꯤ꯫ ꯃꯥꯏ ꯐꯤ ꯃꯌꯥꯝꯁꯦ꯫ ꯋꯥꯔꯦ ꯃꯣꯏ꯫ ꯃꯤ ꯃꯌꯥꯝ ꯑꯦꯇꯦꯟ ꯇꯧꯕꯗ꯫ ꯆꯥꯛꯇꯣ ꯃꯇꯝ ꯆꯥꯅ ꯆꯥꯎ ꯍꯥꯏꯕ꯫ ꯅꯪꯒꯤ ꯉꯥꯏꯍꯥꯛ ꯂꯩ ꯆꯥꯒꯦꯅ ꯂꯥꯎꯔꯛꯄꯗꯣ ꯇꯧꯔꯛꯀꯅꯨ ꯍꯥꯏꯕ꯫ ꯑꯦꯕ꯭ꯔꯤ ꯗꯦ ꯁꯦꯝ ꯇꯥꯏꯝ꯫ ꯑꯌꯨꯛꯁꯨ ꯅꯨꯡꯗꯥꯡꯁꯨ ꯄꯨꯡ 8 ꯃꯃꯥꯡꯗ ꯆꯥꯔꯣ꯫ ꯑꯌꯨꯛꯅ ꯄꯨꯡ 11:30, 12 ꯑꯗꯥꯏ ꯆꯥꯔꯣ꯫ ꯑꯌꯨꯛꯇ ꯕ꯭ꯔꯦꯛꯐꯥꯁ ꯅꯪꯒꯤ ꯖꯨꯁ ꯀꯩꯀꯥꯗꯣ ꯊꯛꯑꯣ꯫ ꯃꯤ ꯂꯥꯛꯀꯦꯔꯥ ꯂꯥꯛꯑꯣꯏꯔꯥ ꯑꯗꯨꯝ ꯅꯪꯒꯤ ꯕ꯭ꯔꯦꯛ, ꯂꯟꯆ ꯕ꯭ꯔꯦꯛ 11 ꯑꯗꯨꯝ ꯆꯥꯎꯕ ꯆꯥꯡ ꯅꯥꯏꯅ꯫ ꯃꯃꯥ ꯔꯥꯙꯥꯃꯅꯤ and her love for ꯔꯥꯅꯤ ꯐꯤ꯫ ꯃꯃꯥꯁꯦ ꯊꯥꯏꯅꯗꯒꯤ ꯍꯧꯅ ꯔꯥꯅꯤꯗ ꯌꯥꯝ ꯉꯥꯎꯖꯩꯕꯀꯣ, ꯑꯗꯨꯅ ꯃꯥꯒꯤ ꯗ꯭ꯔꯤꯝ ꯀꯝ ꯇ꯭ꯔꯨꯅꯦꯕ꯫ ꯁꯨꯃꯥꯏꯅ ꯔꯥꯅꯤ ꯐꯤ ꯌꯣꯟꯕꯁꯦ ꯌꯥꯝ ꯄꯥꯝꯖꯩꯌꯦꯕ, ꯃꯥꯒꯤꯗꯤ ꯄꯨꯔꯥ ꯍꯣꯕꯤꯅꯦꯕ꯫ ꯑꯗꯣ ꯃꯃꯥꯒꯤ ꯗ꯭ꯔꯤꯝ ꯀꯝ ꯇ꯭ꯔꯨ ꯁ꯭ꯇꯣꯔꯅꯦ ꯁꯤꯁꯦ, ꯔꯥꯙꯥꯃꯅꯤ ꯀꯂꯦꯛꯁꯟ, ꯀꯣꯡꯕ ꯅꯣꯡꯊꯣꯝ ꯂꯩꯀꯥꯏꯗ ꯍꯧꯖꯤꯛ ꯗꯤꯁꯀꯥꯎꯟ ꯇꯧꯔꯤꯕꯀꯣ꯫ ꯅꯤꯉꯣꯜ ꯆꯥꯛꯀꯧꯕ ꯃꯌꯥꯝ ꯅꯤꯡꯁꯤꯡꯕꯤꯔꯛꯑꯣꯀꯣ꯫ ꯄꯣꯠꯂꯤ ꯀꯩꯀꯥꯁꯨ ꯂꯩꯔꯦ ꯁꯤꯗ ꯁꯨꯠ ꯁꯨꯠ ꯁꯦꯝꯅꯕ꯫ ꯃꯌꯥꯝ ꯂꯥꯛꯄꯤꯔꯣ꯫ ꯁꯦꯜ ꯗꯦꯠ ꯀꯌꯥꯐꯧꯅꯣ, ꯑꯕꯤ? Till November. November. Till Ningol Chakouba. Ningol Chakouba ꯐꯥꯎꯀꯤ ꯁꯦꯜ ꯇꯧꯔꯤ, ꯑꯗꯨꯒꯤꯅꯦ꯫ ꯃꯣꯏ ꯁꯣꯔ ꯍꯣꯟ ꯁꯪꯗ꯭ꯔꯦ꯫ ꯃꯤ ꯂꯣꯏ ꯂꯥꯛꯅꯕꯗ ꯃꯌꯥꯝ ꯂꯥꯛꯅꯔꯣ꯫ ꯃꯥ, ꯋꯥꯔꯤ ꯁꯥ ꯌꯥꯗ꯭ꯔꯣ? ꯑꯩꯈꯣꯏ ꯃꯥꯁꯦ ꯑꯩ ꯎꯅꯕ ꯂꯥꯛꯏꯅꯦ, ꯑꯗꯨꯒ ꯋꯥꯔꯤ ꯁꯥ ꯁꯨꯡꯐꯪ ꯐꯪꯗ ꯂꯩꯔꯦ꯫ ꯅꯦꯇꯥ ꯎꯏꯕ ꯐꯪꯗ꯭ꯔꯕ? ꯆꯥꯕ, ꯆꯥꯗꯣ ꯂꯣꯏꯈ꯭ꯔꯦ꯫ ꯆꯥꯕ ꯐꯔꯦ, ꯈꯔ ꯆꯥꯕꯅ ꯑꯅꯤꯅ꯫ ꯆꯥ ꯂꯣꯟꯁꯦ, ꯆꯥ ꯂꯣꯟꯁꯦ꯫ ꯑꯩꯕꯨꯗꯤ ꯊꯛꯄ ꯌꯥꯗꯦ, ꯑꯗꯨꯏꯁꯨ ꯂꯣꯜꯂꯅꯤ꯫ ꯑꯩ ꯊꯛꯅꯤꯡꯉꯤꯖꯥꯠꯅꯤ꯫ ꯃꯌꯥꯝ, ꯑꯩ ꯆꯥ ꯂꯣꯟꯒꯦꯀꯣ꯫ ꯆꯥ ꯃꯨꯛꯕꯥꯡ ꯇꯧꯁꯦ ꯍꯥꯏꯔꯣ? ꯑꯩ ꯆꯥ ꯊꯛ ꯌꯥꯔꯀꯥꯟꯗ ꯇꯧꯔꯛꯑꯒꯦ ꯆꯥ ꯃꯨꯛꯕꯥꯡꯁꯦ꯫ ꯃꯃꯥ ꯍꯣꯏꯗꯣ ꯗꯨꯀꯥꯟ ꯐꯝꯕꯗꯣ ꯉꯁꯥꯏ ꯃꯣꯏ ꯁꯣꯔ ꯍꯣꯟꯕ ꯑꯝꯇ ꯁꯪꯗ꯭ꯔꯦꯌꯦ, ꯃꯤ ꯃꯌꯥꯝ ꯂꯥꯛꯄꯗꯣ ꯁꯦꯜ ꯇꯧꯕꯒꯤ꯫ ꯑꯗꯨꯏ ꯆꯥ ꯑꯝꯇ ꯂꯣꯟꯕꯤꯔꯛꯑꯣꯅ ꯑꯩꯉꯣꯟꯗ ꯑꯣꯏꯅ ꯊꯥꯖꯤꯜꯂꯛꯏꯕ꯫ ꯑꯗꯨꯒꯤ ꯂꯣꯟꯕꯤꯔꯝꯃꯒꯦ, ꯑꯗꯨꯒ ꯑꯩꯈꯣꯏ ꯆꯠꯅꯕ ꯇꯧꯔꯅꯤ꯫ ꯑꯩꯈꯣꯏ ꯃꯧꯁꯨ ꯂꯩꯇꯦ ꯑꯝꯇ꯫ ꯉꯁꯥꯏꯗꯣ ꯏꯁꯩꯁꯨ ꯆꯠꯂꯨꯔꯦ, ꯏꯁꯩ ꯃꯐꯝ ꯌꯥꯝ ꯅꯨꯡꯉꯥꯏꯌꯦ꯫ ꯑꯩꯈꯣꯏ ꯌꯥꯝ ꯌꯥꯝꯗꯦ, ꯑꯩꯈꯣꯏ ꯃꯉꯥ ꯈꯛꯇꯅꯦꯕꯀꯣ꯫ ꯅꯨꯡꯊꯤꯟꯒꯤ ꯏꯁꯩ ꯑꯣꯏꯕ꯫ ꯑꯗꯨꯒ ꯃꯃꯥꯒꯤ ꯅꯥꯛꯇ ꯉꯥꯛꯇꯪ ꯆꯪꯉꯛꯄꯅꯦꯕ ꯁ꯭ꯇꯣꯔꯗ꯫ ꯑꯗꯣ ꯆꯥ ꯑꯝꯇꯪ ꯂꯣꯟꯕꯤꯔꯝꯃꯒꯦ, ꯑꯗꯨꯒ ꯀꯩꯅꯣ ꯇꯧꯔꯅꯤ, ꯆꯠꯅꯕ ꯇꯧꯔꯅꯤ꯫ ꯑꯩ ꯄ꯭ꯔꯣꯇꯤꯟ ꯄꯥꯎꯗꯔ ꯑꯣꯏꯅ ꯊꯛꯆꯔꯒꯦ ꯑꯩꯗꯤ, ꯃꯨꯁꯂꯤꯒ꯫ ꯆꯥꯛ ꯂꯥꯝꯃꯦ꯫ ꯆꯥ ꯄꯥꯗꯗꯣꯔꯦ꯫ ꯃꯥꯗꯤ ꯉꯥ ꯑꯍꯤꯡꯕ ꯅꯠꯇꯅ ꯆꯥꯗꯦ, ꯉꯥ ꯑꯍꯤꯡꯕ ꯅꯠꯇꯅ꯫ Wild, you're very wild. Wild animal, wild animal. ꯈꯨꯠ ꯄꯥꯏꯕ ꯌꯥꯗꯦ, ꯆꯥ ꯂꯣꯜꯂꯦ꯫ ꯃꯃꯩꯗꯣ ꯑꯃꯨꯛ ꯍꯥꯏꯔꯛꯀꯅꯤ ꯆꯥ ꯀꯞꯁꯤꯗ꯫ ꯍꯟꯗꯣꯛꯑꯣ꯫ ꯍꯟꯗꯣꯛꯑꯣ ꯌꯥꯔꯦ꯫ ꯁꯦ, ꯌꯥꯔꯕꯣ? ꯍꯩꯔꯁꯤꯀꯣ꯫ Let's go. ꯆꯥꯁꯦ ꯏꯪꯕꯅ ꯍꯥꯜꯂꯦ ꯊꯛ ꯇꯧꯔꯤꯉꯩꯗ꯫ ꯅꯪ ꯊꯛꯑꯔꯣꯏ ꯍꯥꯏꯕ ꯅꯠꯇ꯭ꯔꯣ? ꯀꯨꯝꯃꯦꯀꯣ ꯑꯩ ꯑꯗꯨꯗꯤ꯫